ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯦꯝꯕꯔ ꯑꯣꯏꯔꯝꯕ ꯕꯨꯡꯖꯥꯒꯤꯜ ꯕꯥꯜꯇꯦꯒꯤ ꯑꯁꯤꯕ ꯍꯛꯆꯥꯡ ꯆꯨꯔꯆꯥꯟꯄꯨꯔ ꯗꯤꯁꯇ꯭ꯔꯤꯛꯀꯤ ꯃꯅꯨꯡ ꯆꯟꯕ ꯆꯤꯝꯇꯨꯡ ꯑꯦꯔꯤꯌꯥ ꯍꯥꯏꯅꯁꯨ ꯈꯪꯅꯕ ꯗꯣꯔꯀꯥꯁ ꯕꯦꯡꯗ ꯂꯩꯕ ꯃꯍꯥꯛꯀꯤ ꯃꯌꯨꯝꯗ ꯄꯨꯔꯛꯇꯨꯅ ꯑꯔꯣꯏꯕ ꯑꯣꯏꯅ ꯃꯤꯌꯥꯝꯅ ꯏꯀꯥꯏ ꯈꯨꯝꯅꯕ ꯎꯠꯈ꯭ꯔꯦ꯫ ꯆꯨꯔꯆꯥꯟꯄꯨꯔ ꯗꯤꯁꯇ꯭ꯔꯤꯛꯀꯤ ꯃꯅꯨꯡ ꯆꯟꯕ ꯊꯥꯟꯂꯣꯟ ꯑꯦꯁꯦꯝꯕ꯭ꯂꯤ ꯀꯣꯟꯁꯇꯤꯇꯨꯋꯦꯟꯁꯤꯗꯒꯤ ꯃꯤꯈꯜꯗ ꯃꯥꯏ ꯄꯥꯛꯇꯨꯅ MLA ꯑꯣꯏꯔꯝꯈꯤꯕ ꯕꯨꯡꯖꯥꯒꯤꯜ ꯕꯥꯜꯇꯦꯒꯤ ꯃꯐꯝꯗ ꯆꯤꯐ ꯃꯤꯅꯤꯁꯇꯔ ꯌꯨꯝꯅꯥꯝ ꯈꯦꯝꯆꯥꯟ ꯑꯃꯗꯤ ꯊꯥꯡꯒ ꯑꯦꯁꯦꯝꯕ꯭ꯂꯤ ꯀꯣꯟꯁꯇꯤꯇꯨꯋꯦꯟꯁꯤꯒꯤ MLA T Robindro ꯌꯥꯎꯅ ꯇꯣꯉꯥꯟ ꯇꯣꯉꯥꯟꯕ ꯃꯤꯑꯣꯏ ꯀꯌꯥꯅ ꯏꯀꯥꯏ ꯈꯨꯝꯅꯕ ꯎꯠꯇꯨꯅ ꯑꯔꯣꯏꯕ ꯕꯤꯗꯥꯏ ꯄꯤꯈ꯭ꯔꯦ꯫ ꯆꯤꯐ ꯃꯤꯅꯤꯁꯇꯔꯒꯤ ꯆꯨꯔꯆꯥꯟꯄꯨꯔꯒꯤ ꯈꯣꯡꯆꯠꯄꯨ ꯇꯣꯉꯥꯟ ꯇꯣꯉꯥꯟꯕ ꯂꯨꯞꯁꯤꯡꯅ ꯍꯧꯖꯤꯛꯀꯤ ꯑꯣꯏꯅ ꯆꯠꯄꯤꯒꯅꯨ ꯍꯥꯏꯅ ꯐꯣꯡꯗꯣꯔꯛꯈꯤꯕ ꯑꯃꯗꯤ ꯈꯪꯍꯜꯂꯛꯈꯤꯕ ꯂꯩꯔꯕꯁꯨ, ꯃꯗꯨꯒꯤ ꯃꯥꯌꯣꯛꯇ ꯆꯤꯐ ꯃꯤꯅꯤꯁꯇꯔ ꯑꯃꯗꯤ MLA ꯔꯣꯕꯤꯟꯗ꯭ꯔꯣꯅ ꯍꯦꯂꯤꯀꯣꯞꯇꯔꯒꯤ ꯈꯨꯠꯊꯥꯡꯗ ꯆꯨꯔꯆꯥꯟꯄꯨꯔꯗ ꯆꯠꯇꯨꯅ ꯂꯩꯈꯤꯗ꯭ꯔꯕ MLA ꯕꯨꯡꯖꯥꯒꯤꯜ ꯕꯥꯜꯇꯦꯒꯤ ꯃꯐꯝꯗ ꯑꯔꯣꯏꯕ ꯑꯣꯏꯅ ꯏꯀꯥꯏ ꯈꯨꯝꯅꯕ ꯎꯠꯄꯒꯤ ꯊꯧꯔꯝꯗ ꯁꯔꯨꯛ ꯌꯥꯈꯤ꯫ MLA ꯕꯨꯡꯖꯥꯒꯤꯜ ꯕꯥꯜꯇꯦꯅ ꯍꯤꯡꯂꯤꯉꯩ ꯃꯇꯝꯗ ꯆꯤꯐ ꯃꯤꯅꯤꯁꯇꯔ ꯌꯨꯝꯅꯥꯝ ꯈꯦꯝꯆꯥꯟꯒ ꯂꯩꯅꯔꯝꯕ ꯃꯔꯤꯁꯤꯡ ꯃꯍꯥꯛꯅ ꯃꯤꯌꯥꯝꯗ ꯐꯣꯡꯗꯣꯛꯇꯨꯅ ꯑꯃꯗꯤ ꯂꯩꯍꯧꯔꯤꯕ ꯃꯥꯒꯤ ꯏꯃꯨꯡ ꯃꯅꯨꯡ ꯑꯃꯗꯤ ꯃꯔꯨꯞ ꯃꯄꯥꯡꯁꯤꯡꯕꯨꯁꯨ ꯆꯤꯐ ꯃꯤꯅꯤꯁꯇꯔꯒꯤ ꯃꯥꯏꯀꯩꯗꯒꯤ ꯄꯥꯡꯕ ꯌꯥꯕ ꯃꯇꯦꯡ ꯄꯥꯡꯒꯅꯤ ꯍꯥꯏꯅ ꯐꯣꯡꯗꯣꯛꯂꯝꯈꯤ꯫ ꯉꯁꯤꯁꯤ ꯑꯩ ꯌꯨꯅꯤꯌꯟ ꯍꯣꯝ ꯃꯤꯅꯤꯁꯇꯔꯒ VC ꯑꯃ ꯂꯩꯕꯅꯦ, ꯑꯗꯨꯅ ꯑꯩ ꯃꯈꯥꯗ ꯂꯥꯛꯀꯗꯧꯕꯗꯨꯁꯨ ꯊꯨꯅ ꯂꯥꯛꯑꯒ ꯊꯨꯅ ꯍꯜꯂꯒꯦ ꯍꯥꯏꯅ ꯂꯥꯛꯑꯦ꯫ ꯃꯔꯝꯗꯤ ꯑꯩꯒꯤ ꯄꯨ ꯕꯥꯜꯇꯦꯁꯦ ꯃꯕꯨꯛꯁꯨ ꯌꯥꯝ ꯏꯪꯕ꯫ ꯑꯩꯅ ꯑꯍꯥꯟꯕ ꯚꯣꯠ ꯀꯥꯕꯒꯤ ꯁ꯭ꯄꯤꯀꯔ ꯑꯣꯏꯕ ꯃꯇꯝꯗ, he was one of my best friend. That particular incident on 4th May, I still remember. ꯑꯩꯈꯣꯏꯁꯦ ꯄꯨꯟꯅ ꯐꯝꯃꯤꯟꯅꯕꯅꯦ, ꯀꯃꯥꯏꯅ ꯇꯧꯗꯅ ꯀꯟꯇ꯭ꯔꯣꯜ ꯇꯧꯁꯤꯒꯦ ꯃꯌꯥꯝ ꯁꯥꯎꯅꯔꯤꯁꯤꯡꯁꯦ ꯍꯥꯏꯅ꯫ Then what happened? Meeting ꯂꯣꯏꯔꯒ ꯑꯩ ꯌꯨꯝꯗ ꯆꯥꯛ ꯆꯥꯕ ꯍꯜꯂꯛꯑꯦ꯫ ꯑꯩꯗꯤ ꯌꯨꯝ ꯌꯥꯝ ꯅꯛꯏ, CM ꯕꯪꯒꯂꯣꯗꯒꯤ꯫ ꯃꯥꯁꯤ ꯂꯩꯍꯧꯋꯤ ꯃꯌꯥꯝ꯫ So in that particular evening, ꯑꯩꯅ ꯈ꯭ꯋꯥꯏꯗꯒꯤ ꯅꯨꯡꯉꯥꯏꯍꯧꯗꯕꯁꯦ, ꯑꯩ ꯂꯩꯔꯝꯃꯗꯤ, ꯑꯩꯅ ꯃꯥꯒꯤ ꯃꯅꯥꯛꯇ ꯂꯩꯔꯝꯃꯗꯤ ꯃꯥ ꯑꯗꯨꯒꯤ ꯏꯟꯁꯤꯗꯦꯟꯠꯇꯨ ꯊꯣꯛꯑꯣꯏ ꯍꯥꯏꯅ I was really regret. ꯑꯗꯨꯒ ꯑꯣꯟ 3ꯔꯗꯁꯨ ꯑꯩꯈꯣꯏ ꯄꯨꯜꯂꯦ ꯃꯌꯥꯝ꯫ ꯀꯥꯡꯄꯣꯛꯄꯤꯒꯤ P ꯅꯤꯝꯆꯥꯗꯣ ꯏꯚꯤꯅꯤꯡꯗ ꯃꯥ ꯆꯠꯂꯒꯦ ꯍꯥꯏ, ꯑꯩꯅ ꯈꯥꯝꯃꯦ꯫ ꯃꯣꯕ ꯚꯥꯏꯂꯦꯟꯁ ꯌꯥꯝ ꯁꯥꯊꯤꯕꯅꯤ, ꯅꯪ ꯆꯠꯀꯅꯣꯅ꯫ ꯑꯩꯅ ꯑꯗꯨꯝ ꯉꯥꯏꯔ ꯉꯥꯏꯔꯒ ꯅꯣꯡꯉꯥꯜꯂꯛꯄꯒꯤ ꯄꯨꯡ 2ꯗ ꯃꯥꯁꯤ ꯐꯨꯜ ꯁꯦꯀ꯭ꯌꯨꯔꯤꯇꯤ ꯊꯥꯕꯅꯤ꯫ ꯑꯗꯣ ꯑꯩꯅ ꯅꯨꯡꯉꯥꯏꯍꯧꯗꯕꯗꯤ ꯑꯣꯟ ꯗꯦꯠ ꯄꯥꯔꯇꯤꯀꯨꯂꯔ 4 ꯑꯩ ꯃꯥꯒꯤ ꯃꯅꯥꯛꯇ ꯂꯩꯍꯧꯗꯕꯒꯤ, ꯃꯥ ꯆꯠꯄ ꯈꯥꯝꯍꯧꯗꯕꯗꯣ ꯑꯩꯒꯤ ꯄꯨꯟꯁꯤꯗ ꯈ꯭ꯋꯥꯏꯗꯒꯤ ꯅꯤꯡꯉꯝꯗꯕ ꯅꯨꯃꯤꯠ ꯑꯣꯏꯈꯤ꯫ ꯑꯗꯨ ꯉꯁꯤꯗꯨ ꯑꯩꯒꯤ ꯃꯔꯨꯞ ꯕꯥꯜꯇꯦꯒꯤ ꯃꯥꯒꯤ ꯇꯥꯏꯕꯪꯄꯥꯟꯕꯗꯒꯤ ꯆꯠꯈꯤꯕꯒꯤ ꯐꯪꯁꯟꯁꯤꯗ ꯑꯩ ꯉꯥꯏꯍꯥꯛꯇꯁꯨ ꯌꯥꯎꯒꯦ ꯍꯥꯏꯅ ꯂꯥꯛꯄꯅꯤ꯫ ꯑꯩ ꯉꯁꯤ ꯌꯥꯎꯕ ꯐꯪꯖꯕꯁꯦ ꯑꯗꯨꯛꯀꯤ ꯃꯇꯤꯛ ꯑꯩ ꯂꯥꯏꯕꯛ ꯐꯩꯌꯦꯅ ꯈꯟꯖꯩ꯫ ꯑꯩꯅ ꯉꯁꯤ ꯃꯌꯥꯝꯒꯤ ꯃꯃꯥꯡꯗ ꯍꯥꯏꯖꯔꯤ, ꯄꯨ ꯕꯥꯜꯇꯦꯒꯤ ꯐꯦꯃꯤꯂꯤ ꯑꯩꯒꯤ ꯐꯦꯃꯤꯂꯤꯒꯨꯝꯕꯅꯤ, ꯃꯥꯒꯤ ꯇꯤꯟꯅꯔꯝꯕ ꯃꯔꯨꯞ ꯃꯄꯥꯡ ꯃꯌꯥꯝ ꯑꯩꯒꯤ ꯃꯔꯨꯞ ꯃꯄꯥꯡꯒꯨꯝꯕꯅꯤ꯫ ꯑꯗꯨꯅ ꯃꯇꯝ ꯄꯨꯝꯕꯗ ꯑꯉꯝꯕ ꯃꯇꯦꯡ ꯄꯥꯡꯒꯅꯤ ꯍꯥꯏꯔꯀꯥꯟꯗ ꯑꯩ ꯂꯣꯏꯁꯤꯟꯖꯔꯤ꯫ ꯄꯨꯝꯅꯃꯛꯄꯨ ꯊꯥꯒꯠꯆꯔꯤ꯫ Thank you. ꯃꯅꯤꯄꯨꯔ ꯂꯩꯉꯥꯛꯀꯤ ꯄꯕ꯭ꯂꯤꯛ ꯋꯔꯛꯁ ꯗꯤꯄꯥꯔꯠꯃꯦꯟꯠꯀꯤ ꯃꯈꯥꯗ ꯄꯥꯏꯈꯠꯂꯤꯕ ꯊꯕꯛ ꯊꯧꯔꯝꯁꯤꯡꯒꯤ ꯍꯧꯖꯤꯛ ꯑꯣꯏꯔꯤꯕ ꯐꯤꯕꯝꯁꯤ ꯌꯦꯡꯉꯨꯕ ꯃꯇꯝꯗ ꯑꯄꯦꯟꯕ ꯐꯥꯎꯏ ꯍꯥꯏꯅ ꯌꯨꯝꯅꯥꯝ ꯈꯦꯝꯆꯥꯟꯅ ꯐꯣꯡꯗꯣꯔꯛꯂꯤ꯫ ꯄꯕ꯭ꯂꯤꯛ ꯋꯔꯛꯁ ꯗꯤꯄꯥꯔꯠꯃꯦꯟꯠꯀꯤ ꯄꯥꯏꯈꯠꯂꯤꯕ ꯊꯕꯛ ꯊꯧꯔꯝꯁꯤꯡꯒꯤ ꯃꯇꯥꯡꯗ ꯔꯤꯚ꯭ꯌꯨ ꯃꯤꯇꯤꯡ ꯑꯃ ꯉꯔꯥꯡ ꯅ꯭ꯌꯨ ꯁꯤꯚꯤꯜ ꯁꯦꯀ꯭ꯔꯦꯇꯔꯤꯌꯦꯠꯇ ꯄꯥꯡꯊꯣꯛꯈꯤꯕꯒ ꯂꯣꯏꯅꯅ ꯍꯧꯖꯤꯛ ꯍꯧꯖꯤꯛ ꯄꯥꯏꯈꯠꯂꯤꯕ ꯊꯕꯛ ꯊꯧꯔꯝꯁꯤꯡ ꯌꯦꯡꯁꯤꯟꯈꯤ꯫ ꯃꯗꯨꯗ ꯗꯤꯄꯥꯔꯠꯃꯦꯟꯠ ꯑꯁꯤꯒꯤ ꯀꯃꯤꯁꯅꯔ, ꯆꯤꯐ ꯏꯟꯖꯤꯅꯤꯌꯔ ꯑꯃꯗꯤ ꯑꯇꯣꯞꯄ ꯁꯦꯅꯤꯌꯔ ꯑꯣꯐꯤꯁꯤꯌꯦꯜꯁꯤꯡꯁꯨ ꯁꯔꯨꯛ ꯌꯥꯈꯤ꯫ ꯗꯤꯄꯥꯔꯠꯃꯦꯟꯠ ꯑꯁꯤꯒꯤ ꯃꯤ ꯋꯥꯠꯄꯒꯤ ꯈꯨꯗꯣꯡꯆꯥꯗꯕ ꯑꯃꯗꯤ ꯇꯣꯉꯥꯟ ꯇꯣꯉꯥꯟꯕ ꯃꯤꯠꯌꯦꯡ ꯆꯪꯒꯗꯕ ꯑꯦꯔꯤꯌꯥꯁꯤꯡꯁꯨ ꯌꯦꯡꯁꯤꯟꯈꯤꯕꯒ ꯂꯣꯏꯅꯅ ꯍꯧꯖꯤꯛ ꯄꯥꯏꯈꯠꯂꯤꯕ ꯊꯕꯛꯁꯤꯡ ꯑꯁꯤ ꯃꯇꯝ ꯆꯥꯅ ꯂꯣꯏꯁꯤꯟꯅꯕꯒꯤꯗꯃꯛꯇ ꯃꯤꯐꯝ ꯑꯗꯨꯗ ꯀꯨꯞꯅ ꯈꯟꯅꯈꯤ ꯍꯥꯏꯔꯤ꯫ ꯃꯅꯤꯄꯨꯔ ꯂꯩꯉꯥꯛꯀꯤ Directorate of Information and Public Relationꯒꯤ ꯊꯕꯛ ꯊꯧꯔꯝꯁꯤꯡ ꯆꯤꯐ ꯃꯤꯅꯤꯁꯇꯔ ꯌꯨꯝꯅꯥꯝ ꯈꯦꯝꯆꯥꯟꯅ ꯌꯦꯡꯁꯤꯟꯈ꯭ꯔꯦ꯫ ꯉꯔꯥꯡ ꯅ꯭ꯌꯨ ꯁꯦꯀ꯭ꯔꯦꯇꯔꯤꯌꯦꯠꯇ ꯄꯥꯡꯊꯣꯛꯄ ꯔꯤꯚ꯭ꯌꯨ ꯃꯤꯇꯤꯡ ꯑꯃꯗ ꯗꯥꯏꯔꯦꯛꯇꯣꯔꯦꯠ ꯑꯁꯤꯒꯤ Administrative Secretary, Head of Department ꯑꯃꯗꯤ ꯑꯇꯣꯞꯄ ꯁꯦꯅꯤꯌꯔ ꯑꯣꯐꯤꯁꯤꯌꯦꯜꯁꯤꯡ ꯁꯔꯨꯛ ꯌꯥꯈꯤ꯫ ꯔꯤꯚ꯭ꯌꯨ ꯃꯤꯇꯤꯡ ꯑꯗꯨꯗ ꯗꯤꯄꯥꯔꯠꯃꯦꯟꯠ ꯑꯁꯤꯒꯤ ꯂꯩꯔꯤꯕ ꯂꯣꯏꯁꯤꯟꯗꯕ ꯊꯕꯛꯁꯤꯡ ꯀꯨꯞꯅ ꯌꯦꯡꯁꯤꯟꯈꯤꯕꯒ ꯂꯣꯏꯅꯅ ꯇꯉꯥꯏ ꯐꯗꯅ ꯆꯪꯒꯗꯕ ꯃꯆꯥꯛꯁꯤꯡ ꯁꯨꯍꯜꯂꯕ ꯃꯇꯨꯡꯗ ꯑꯊꯨꯕ ꯃꯇꯝꯗ ꯂꯣꯏꯁꯤꯟꯅꯕ ꯊꯕꯛꯁꯤꯡ ꯂꯣꯏꯁꯤꯟꯅꯕꯁꯨ ꯈꯟꯅꯈꯤ ꯍꯥꯏꯔꯤ꯫ ꯂꯩꯉꯥꯛ ꯑꯁꯤꯅ ꯇꯣꯉꯥꯟ ꯇꯣꯉꯥꯟꯕ ꯄꯟꯗꯨꯅ ꯂꯩꯔꯤꯕ ꯊꯕꯛꯁꯤꯡ ꯂꯣꯏꯁꯤꯟꯍꯟꯅꯕꯒꯤꯗꯃꯛ ꯈꯣꯡꯖꯦꯜ ꯌꯥꯡꯅ ꯊꯕꯛ ꯄꯥꯏꯈꯠꯂꯒꯅꯤ ꯍꯥꯏꯅꯁꯨ ꯆꯤꯐ ꯃꯤꯅꯤꯁꯇꯔ ꯌꯨꯝꯅꯥꯝ ꯈꯦꯝꯆꯥꯟꯒꯤ ꯁꯣꯁꯤꯌꯦꯜ ꯃꯤꯗꯤꯌꯥꯗ ꯊꯥꯒꯠꯂꯛꯄ ꯋꯥꯔꯣꯜ ꯑꯃꯅ ꯐꯪꯍꯜꯂꯛꯂꯤ꯫